ꯃꯌꯣꯜꯅ ꯁꯤꯟꯗꯨꯅ ꯆꯠꯂꯤꯕ ꯑꯩꯈꯣꯏꯒꯤ ꯑꯅꯧꯕ ꯂꯥꯡꯒꯣꯜꯒꯤ ꯄꯥꯎꯖꯦꯜ ꯄꯨꯕ ꯂꯝꯁꯥꯡ ꯈꯣꯡꯆꯠꯀꯤ ꯉꯁꯤ 17ꯅꯤ ꯆꯟꯕ ꯅꯨꯃꯤꯠꯇ ꯃꯥꯂꯣꯝꯗ ꯂꯩꯕ ꯃꯥꯂꯣꯝ ꯃꯦꯒꯥ ꯍꯥꯏ ꯁ꯭ꯀꯨꯜꯗꯒꯤ ꯂꯝꯊꯥꯕ ꯍꯧꯈ꯭ꯔꯦ꯫ ꯑꯩꯈꯣꯏ ꯑꯃꯨꯛ ꯍꯟꯅ ꯈꯨꯟꯇꯥꯛꯂꯔꯣꯏ, ꯑꯩꯈꯣꯏꯒꯤ ꯃꯤꯁꯤꯡ ꯍꯦꯟꯒꯠꯍꯟꯁꯤ ꯍꯥꯏꯕ ꯌꯥꯎꯅ ꯇꯣꯉꯥꯟ ꯇꯣꯉꯥꯟꯕ ꯁ꯭ꯂꯣꯒꯥꯟ ꯀꯌꯥ ꯂꯥꯎꯗꯨꯅ ꯂꯥꯛꯈꯤꯕ ꯈꯣꯡꯆꯠ ꯑꯗꯨꯅ ꯀ꯭ꯋꯥꯀꯩꯊꯦꯜ ꯍꯩꯅꯧ ꯈꯣꯡꯅꯦꯝꯕꯤ ꯊꯣꯛꯆꯣꯝ ꯂꯩꯀꯥꯏꯗ ꯂꯩꯕ ꯌꯨꯠ ꯔꯥꯏꯖꯤꯡ ꯁ꯭ꯇꯥꯔ ꯀ꯭ꯂꯕꯀꯤ ꯁꯪꯂꯦꯟꯗ ꯊꯨꯡꯂꯕ ꯃꯇꯨꯡꯗ ꯃꯐꯝ ꯑꯗꯨꯗ ꯄꯥꯡꯊꯣꯛꯄ ꯃꯤꯌꯥꯝꯒꯤ ꯑꯣꯏꯕ ꯃꯤꯐꯝ ꯑꯃꯗ MIUꯒꯤ ꯗꯤꯟ ꯗꯣꯛꯇꯔ Th Chandramani, senior journalist ꯑꯍꯣꯡꯁꯥꯡꯕꯝ ꯃꯣꯕꯤ, ꯌꯨꯠ ꯔꯥꯏꯖꯤꯡ ꯁ꯭ꯇꯥꯔ ꯀ꯭ꯂꯕꯀꯤ ꯄ꯭ꯔꯦꯁꯤꯗꯦꯟꯠ L ꯏꯕꯣꯍꯜ ꯑꯃꯗꯤ ꯃꯌꯣꯜꯒꯤ ꯀꯟꯚꯦꯅꯔ ꯑꯁꯦꯝ ꯄ꯭ꯔꯤꯟꯁꯁꯨ ꯁꯔꯨꯛ ꯌꯥꯈꯤ꯫ ꯃꯤꯐꯝ ꯑꯗꯨꯗ ꯃꯌꯣꯜꯒꯤ ꯀꯟꯚꯦꯅꯔ ꯑꯁꯦꯝ ꯄ꯭ꯔꯤꯟꯁꯅ ꯍꯥꯏ, ꯈꯣꯡꯆꯠ ꯑꯁꯤ ꯉꯁꯤ ꯅꯨꯃꯤꯠ 17ꯅꯤ ꯁꯨꯔꯛꯄꯒ ꯂꯣꯏꯅꯅ ꯉꯁꯤ ꯐꯥꯎꯕꯗ ꯆꯥꯎꯔꯥꯛꯅ ꯀꯤꯂꯣꯃꯤꯇꯔ 400ꯔꯣꯝ ꯆꯠꯈ꯭ꯔꯦ꯫ ꯀꯪꯂꯥꯗꯒꯤ ꯂꯝꯊꯥꯈꯤꯕ ꯈꯣꯡꯆꯠ ꯑꯁꯤꯅ ꯃꯅꯤꯄꯨꯔꯒꯤ ꯂꯣꯏꯖꯤꯡ ꯂꯣꯌꯥ ꯌꯥꯎꯅ ꯃꯐꯝ ꯀꯌꯥꯗ ꯆꯠꯇꯨꯅ ꯃꯤꯌꯥꯝꯗ ꯑꯩꯈꯣꯏ ꯑꯃꯠꯇ ꯑꯣꯏꯅ ꯄꯨꯟꯁꯤꯟꯕ ꯃꯇꯝ ꯑꯣꯏꯔꯦ ꯍꯥꯏꯕꯒꯤ ꯑꯆꯧꯕ ꯄꯥꯎꯖꯦꯜ ꯑꯃ ꯄꯤꯔꯦ꯫ ꯍꯧꯖꯤꯛ ꯁꯤꯡꯅꯕ ꯀꯌꯥꯅ ꯑꯩꯈꯣꯏꯗ ꯑꯆꯧꯕ ꯆꯩꯊꯦꯡ ꯑꯃ ꯄꯤꯔꯦ꯫ ꯆꯩꯊꯦꯡ ꯑꯁꯤꯅ ꯃꯔꯝ ꯑꯣꯏꯗꯨꯅ ꯃꯌꯥꯏ ꯆꯥꯏꯊꯔꯛꯂꯕ ꯈꯨꯟꯅꯥꯏ ꯑꯁꯤ ꯀꯟꯕ ꯍꯥꯏꯕꯁꯤ ꯇꯧꯐꯗ꯭ꯔꯕ ꯊꯧꯗꯥꯡ ꯑꯃꯅꯤ꯫ ꯋꯥꯐꯝ ꯑꯁꯤ ꯃꯤꯑꯣꯏ ꯈꯨꯖꯣꯛ ꯈꯔꯈꯛꯀꯤ ꯋꯥꯐꯝ ꯅꯠꯇꯦ꯫ ꯃꯔꯝ ꯑꯗꯨꯅ ꯈꯨꯟꯅꯥꯏ ꯑꯁꯤꯕꯨ ꯀꯟꯅꯕ ꯍꯣꯠꯅꯕꯗ ꯑꯐꯕ ꯄꯣꯂꯤꯇꯤꯛꯁ ꯇꯧꯕ ꯆꯪꯏ꯫ ꯂꯩꯕꯥꯛ ꯑꯃꯒꯤ ꯍꯤꯃꯥꯏ ꯆꯨꯝꯕꯗ ꯑꯐꯕ ꯄꯣꯂꯤꯇꯤꯛꯁ ꯇꯧꯕꯒꯤ ꯇꯉꯥꯏꯐꯗꯕ ꯂꯩ꯫ ꯃꯤꯐꯝ ꯑꯗꯨꯗ ꯁꯦꯅꯤꯌꯔ ꯖꯔꯅꯦꯂꯤꯁ ꯑꯍꯣꯡꯁꯥꯡꯕꯝ ꯃꯣꯕꯤ ꯑꯃꯁꯨꯡ MIUꯒꯤ ꯗꯤꯟ ꯗꯣꯛꯇꯔ Th ꯆꯟꯗ꯭ꯔꯃꯅꯤꯁꯨ ꯑꯈꯟꯅꯕ ꯋꯥꯉꯥꯡꯂꯣꯏ ꯑꯣꯏꯅ ꯇꯣꯉꯥꯟ ꯇꯣꯉꯥꯟꯕ ꯋꯥꯐꯝ ꯀꯌꯥ ꯊꯝꯈꯤ꯫ ꯃꯤꯌꯥꯝ ꯍꯨꯞꯅ ꯄꯣꯂꯤꯇꯤꯛꯁꯇ ꯁꯔꯨꯛ ꯌꯥꯃꯤꯟꯅꯁꯤ꯫ ꯑꯩꯈꯣꯏꯒꯤ ꯂꯩꯉꯥꯛꯂꯣꯟꯒꯤ ꯃꯌꯣꯜꯗꯤ ꯐꯨꯔꯨꯞ ꯀꯟꯕꯅꯤ꯫ ꯃꯔꯝ ꯑꯗꯨꯅ ꯑꯩꯈꯣꯏ ꯐꯨꯔꯨꯞ ꯀꯟꯅꯕ ꯄꯣꯂꯤꯇꯤꯛꯁ ꯇꯧꯁꯤ꯫ ꯁꯦꯛꯁꯟ ꯈꯨꯗꯤꯡꯃꯛ ꯂꯩꯔꯤꯕ ꯃꯤꯌꯥꯝ ꯈꯨꯗꯤꯡꯃꯛꯅ ꯑꯩꯈꯣꯏ ꯄꯣꯂꯤꯇꯤꯛꯁꯇ ꯃꯤꯠꯌꯦꯡ ꯆꯪꯕ ꯑꯃꯗꯤ ꯄꯣꯂꯤꯇꯤꯛꯁꯄꯨ ꯊꯧꯑꯣꯏꯕꯒꯤ ꯂꯤꯆꯠ ꯑꯗꯨ ꯑꯩꯈꯣꯏ ꯃꯊꯧ ꯇꯥꯔꯦ ꯍꯥꯏꯕꯁꯤ ꯃꯤꯌꯥꯝꯗ ꯑꯄꯤꯜ ꯇꯧꯖꯔꯤ꯫ ꯑꯃꯗꯤ ꯂꯣꯏꯅꯅ ꯉꯁꯤ ꯑꯩꯈꯣꯏꯒꯤ ꯃꯤꯁꯤꯡ ꯑꯁꯤ ꯅꯣꯡꯃ ꯅꯣꯡꯃꯒꯤ ꯍꯟꯊꯈꯤꯕꯅ ꯃꯔꯝ ꯑꯣꯏꯔꯀꯥꯟꯗ ꯑꯩꯈꯣꯏ ꯂꯩꯄꯥꯛ ꯑꯁꯤ ꯀꯥꯡꯈꯣꯡ ꯆꯥꯏꯕꯒꯤ, ꯂꯣꯏꯅꯅ ꯂꯩꯄꯥꯛ ꯑꯁꯤꯒꯤ ꯐꯨꯔꯨꯞ ꯑꯁꯤꯒꯤ ꯄꯥꯡꯒꯜ ꯁꯥꯒꯠꯄ ꯉꯝꯗꯕꯒꯤ ꯐꯤꯕꯝꯗ ꯂꯩꯔꯤ꯫ ꯃꯔꯝ ꯑꯗꯨꯅ ꯑꯩꯈꯣꯏꯒꯤ ꯃꯤꯁꯤꯡ ꯑꯁꯤ ꯍꯦꯟꯒꯠꯍꯟꯁꯤ ꯑꯃꯗꯤ ꯑꯩꯈꯣꯏ ꯗꯦꯃꯣꯀ꯭ꯔꯦꯁꯤ ꯆꯠꯄ ꯂꯩꯕꯥꯛ ꯑꯃ ꯑꯣꯏꯕꯅ ꯑꯩꯈꯣꯏ ꯄꯣꯄꯨꯂꯦꯁꯟ is power ꯍꯥꯏꯕꯗꯣ ꯑꯩꯈꯣꯏꯒꯤ ꯋꯥꯈꯜ ꯄꯨꯛꯅꯤꯡꯗ ꯂꯩꯔꯀꯥꯟꯗ ꯉꯁꯤꯗꯤ ꯑꯩꯈꯣꯏ ꯍꯥꯏꯔꯤꯕ ꯑꯩꯈꯣꯏꯒꯤ ꯃꯤꯇꯩꯒꯤ ꯃꯤꯁꯤꯡ ꯑꯁꯤ ꯍꯦꯟꯒꯠꯍꯟꯕ ꯃꯊꯧ ꯇꯥꯔꯦ꯫ ꯑꯗꯣ ꯃꯤꯇꯩ ꯃꯤꯁꯤꯡ ꯍꯦꯟꯒꯠꯍꯟꯕ ꯍꯣꯠꯅꯕꯗ ꯑꯩꯈꯣꯏ ꯄꯨꯟꯅ ꯊꯧꯗꯥꯡ ꯂꯧꯃꯤꯟꯅꯁꯤ ꯑꯃꯗꯤ ꯑꯩꯈꯣꯏꯒꯤ ꯃꯤꯁꯤꯡ ꯑꯁꯤ ꯍꯦꯟꯒꯠꯂꯀꯥꯟꯗ ꯑꯩꯈꯣꯏ ꯄꯣꯂꯤꯇꯤꯛꯁꯇꯁꯨ ꯃꯄꯨꯡ ꯐꯥꯅ ꯁꯔꯨꯛ ꯌꯥꯕ ꯉꯝꯒꯅꯤ꯫ ꯂꯣꯏꯅꯅ ꯇꯣꯈꯥꯏ ꯇꯣꯈꯥꯏꯕ ꯑꯩꯈꯣꯏꯒꯤ ꯃꯥꯡꯗ ꯇꯥꯗꯨꯅ ꯂꯩꯔꯤꯕ ꯁꯤꯡꯅꯕꯁꯤꯡ ꯑꯁꯦ ꯃꯁꯤ ꯑꯩꯈꯣꯏ ꯃꯃꯨꯠ ꯇꯥꯅ ꯈꯪꯃꯤꯟꯅꯔꯀꯥꯟꯗ ꯍꯥꯏꯔꯤꯕ ꯊꯦꯡꯅꯕ ꯉꯝꯒꯅꯤ ꯍꯥꯏꯕꯒꯤ ꯋꯥꯐꯝꯁꯦ ꯑꯩꯈꯣꯏ ꯃꯌꯣꯜꯗ ꯄꯨꯊꯣꯛꯆꯕꯅꯤ꯫